ꯃꯥꯌꯥꯅꯒꯔꯤ ꯃꯨꯝꯕꯥꯏ ꯑꯃꯗꯤ ꯕꯣꯂꯤꯋꯨꯗ ꯑꯔꯪ ꯑꯔꯥꯛꯅ ꯊꯜꯂꯕ, ꯍꯦꯛ ꯌꯦꯡꯕꯗ ꯃꯤꯠ ꯊꯛꯄ ꯐꯥꯎꯕ ꯃꯐꯝꯅꯤ꯫ ꯃꯐꯝ ꯑꯁꯤꯅ ꯃꯤꯑꯣꯏ ꯀꯌꯥꯕꯨ ꯂꯩꯃꯥꯏꯗꯒꯤ ꯑꯇꯤꯌꯥꯗ ꯌꯧꯍꯜꯂꯝꯃꯤ, ꯑꯗꯨꯒ ꯃꯤꯑꯣꯏ ꯀꯌꯥꯕꯨꯅ ꯑꯇꯤꯌꯥꯗꯒꯤ ꯂꯩꯃꯥꯏꯗ꯫ ꯑꯔꯪ ꯑꯔꯥꯛꯅ ꯂꯝꯕꯤ ꯂꯃꯥꯡꯅꯗꯨꯅ ꯃꯤꯑꯣꯏ ꯀꯌꯥꯒꯤ ꯀꯦꯔꯤꯌꯔ ꯂꯣꯏꯁꯤꯟꯈꯤꯕꯒ ꯂꯣꯏꯅꯅ ꯃꯤꯔꯣꯠꯀꯤ ꯄꯨꯟꯁꯤ ꯂꯦꯟꯕꯁꯨ ꯌꯥꯎꯔꯤ꯫ ꯕꯣꯂꯤꯋꯨꯗ ꯑꯃꯗꯤ ꯗ꯭ꯔꯒ ꯑꯅꯤ ꯑꯁꯤ ꯌꯥꯝꯅ ꯅꯛꯅꯕ ꯃꯔꯤ ꯂꯩꯅꯩ꯫ ꯕꯣꯂꯤꯋꯨꯗꯇ ꯗ꯭ꯔꯒ ꯐꯥꯕꯒꯤ ꯄꯥꯎ ꯇꯣꯏꯅ ꯇꯣꯏꯅ ꯇꯥꯕ ꯐꯪꯉꯤ꯫ ꯕꯣꯂꯤꯋꯨꯗ ꯁꯦꯂꯦꯕ꯭ꯔꯤꯇꯤꯁꯤꯡꯗ ꯅꯠꯇꯅ ꯃꯈꯣꯏꯒꯤ ꯃꯆꯥ ꯃꯁꯨꯁꯤꯡꯁꯨ ꯇꯠꯇꯅ ꯗ꯭ꯔꯒ ꯆꯥꯕ ꯑꯃꯗꯤ ꯗ꯭ꯔꯒꯀ ꯀꯣꯟꯅꯅ ꯐꯥꯕꯒꯤ ꯄꯥꯎ ꯇꯥꯔꯤ꯫ ꯍꯟꯗꯛꯁꯨ ꯕꯣꯂꯤꯋꯨꯗ ꯁꯨꯄꯔꯁ꯭ꯇꯥꯔ ꯁꯥꯍꯔꯨꯈ ꯈꯥꯟꯒꯤ ꯃꯆꯥꯅꯨꯄꯥ ꯑꯥꯔꯌꯥꯟ ꯈꯥꯟ ꯀꯣꯔꯗꯦꯂꯤꯌꯥ ꯀ꯭ꯔꯨꯖꯇ ꯇꯧꯈꯤꯕ ꯍꯥꯏ ꯄ꯭ꯔꯣꯐꯥꯏꯜ ꯔꯦꯞ ꯄꯥꯔꯇꯤ ꯑꯃꯗꯒꯤ ꯗ꯭ꯔꯒꯀ ꯃꯔꯤ ꯂꯩꯅꯅ NCBꯅ ꯐꯥꯗꯨꯅ ꯀꯁꯇꯗꯤꯗ ꯊꯝꯈꯤ꯫ ꯑꯥꯔꯌꯥꯟ ꯑꯣꯛꯇꯣꯕꯔ 7 ꯐꯥꯎꯕ ꯀꯁꯇꯗꯤꯗ ꯊꯝꯂꯕ ꯃꯇꯨꯡꯗ ꯃꯨꯝꯕꯥꯏ ꯀꯤꯂꯥ ꯀꯣꯔꯠꯅ ꯅꯨꯃꯤꯠ 14ꯅꯤꯒꯤ ꯖꯦꯜꯗ ꯊꯥꯖꯤꯟꯈ꯭ꯔꯦ꯫ NCBꯅ ꯊꯤ ꯍꯨꯝꯕꯗ ꯑꯥꯔꯌꯥꯟꯒꯤ ꯋꯥꯠꯁꯑꯦꯞ ꯆꯦꯠꯇ ꯗ꯭ꯔꯒꯀꯤ ꯄꯦꯃꯦꯟꯠ ꯇꯧꯕꯒꯤ ꯆꯦꯠ ꯐꯪꯂꯝꯃꯤ꯫ ꯄ꯭ꯔꯨꯐ ꯈꯣꯝꯖꯤꯟꯅꯅꯕ NCBꯅ ꯑꯥꯔꯌꯥꯟꯒꯤ ꯐꯣꯟ ꯀ꯭ꯂꯣꯅꯤꯡ ꯇꯧꯗꯨꯅ ꯐꯣꯔꯦꯟꯁꯤꯛ ꯏꯟꯚꯦꯁꯇꯤꯒꯦꯁꯟꯒꯤꯗꯃꯛꯇ ꯊꯥꯈ꯭ꯔꯦ꯫ ꯑꯥꯔꯌꯥꯟ Narcotics Drugs and Psychotropic Substances Act, NDPSꯀꯤ section 8C, 20B ꯑꯃꯗꯤ 27, 35ꯀꯤ ꯃꯇꯨꯡ ꯏꯟꯅ ꯐꯥꯈꯤ꯫ ꯁꯦꯛꯁꯟ 8C drug ꯁꯤꯖꯤꯟꯅꯕꯗ ꯄꯥꯟꯕ ꯑꯦꯛꯅꯤ꯫ Narcotics Drugs and Psychotropic Substances Act 1985, NDPS, ꯗ꯭ꯔꯒꯀ ꯃꯔꯤ ꯂꯩꯅꯕ ꯑꯀꯟꯕ ꯂꯣꯅꯤ꯫ ꯃꯁꯤꯒꯤ ꯁꯦꯛꯁꯟ 27ꯒꯤ ꯃꯇꯨꯡ ꯏꯟꯅ ꯀꯅꯥꯒꯨꯝꯕ ꯑꯃꯅ ꯗ꯭ꯔꯒ ꯁꯤꯖꯤꯟꯅꯔꯕꯗꯤ ꯃꯗꯨ ꯀ꯭ꯔꯥꯏꯝ ꯑꯣꯏꯔꯝꯃꯤ꯫ ꯀ꯭ꯔꯨꯖꯇ ꯇꯧꯈꯤꯕ ꯗ꯭ꯔꯒ ꯄꯥꯔꯇꯤꯒꯤ ꯀꯦꯁꯇ NCBꯅ ꯍꯧꯖꯤꯛ ꯐꯥꯎꯕꯗ ꯃꯤꯑꯣꯏ 17 ꯐꯥꯒꯠꯈ꯭ꯔꯦ꯫ ꯑꯥꯔꯌꯥꯟꯒ ꯂꯣꯏꯅꯅ ꯃꯥꯒꯤ ꯃꯔꯨꯞ ꯑꯔꯕꯥꯖ ꯃꯔꯆꯦꯟꯠ, ꯕꯤꯀ꯭ꯔꯥꯟ ꯆꯣꯀꯔ, ꯒꯣꯃꯤꯠ ꯆꯣꯄ꯭ꯔꯥ, ꯏꯁꯃꯤꯠ ꯁꯤꯡ ꯆꯗ꯭ꯗꯥ, ꯃꯣꯍꯛ ꯖꯩꯁꯋꯥꯜ, ꯃꯨꯟꯃꯨꯟ ꯙꯃꯤꯆꯥ ꯑꯃꯗꯤ ꯅꯨꯄꯨꯔ ꯁꯇꯤꯖꯥꯒꯤ ꯀꯁꯇꯗꯤ ꯂꯣꯏꯗꯨꯅ ꯖꯦꯜꯗ ꯊꯥꯖꯤꯟꯈ꯭ꯔꯦ꯫ ꯀꯦꯁ ꯑꯁꯤꯗ NCB ꯑꯣꯐꯤꯁꯔꯁꯤꯡꯅ ꯀꯣꯀꯤꯟ, ꯃꯦꯐꯦꯗ꯭ꯔꯣꯟ, ꯆꯔꯁ, ꯍꯥꯏꯗ꯭ꯔꯣꯄꯣꯅꯤꯛ ꯑꯃꯗꯤ MDMAꯒꯨꯝꯕ ꯗ꯭ꯔꯒ ꯀꯌꯥꯃꯔꯨꯝꯒ ꯂꯣꯏꯅꯅ ꯂꯨꯄꯥ 1,33,000ꯁꯨ ꯐꯥꯒꯠꯈꯤ꯫ ꯐꯥꯈ꯭ꯔꯕ ꯃꯇꯨꯡꯗ NCBꯅ ꯍꯥꯏꯔꯝꯃꯤ, ꯀ꯭ꯔꯨꯖꯇ ꯌꯥꯎꯔꯝꯕ NCB ꯇꯤꯝꯅ ꯔꯦꯗ ꯇꯧꯅꯅꯕ ꯑꯦꯅꯥꯎꯟꯁꯃꯦꯟꯠ ꯇꯧꯈꯤꯕꯗ ꯗ꯭ꯔꯒ ꯄꯥꯔꯇꯤ ꯇꯧꯔꯤꯕ ꯃꯌꯥꯝꯅ NCB ꯈꯪꯗꯅꯕ ꯗ꯭ꯔꯒ ꯂꯣꯠꯁꯤꯜꯂꯝꯃꯤ꯫ ꯃꯈꯣꯏꯒꯤ ꯃꯔꯛꯇ ꯈꯔꯅ ꯂꯟꯆ ꯕꯣꯛꯁꯇ ꯂꯣꯠꯁꯤꯜꯂꯝꯃꯤ, ꯑꯗꯨꯒ ꯄꯥꯔꯇꯤꯗ ꯌꯥꯎꯔꯤꯕ ꯅꯨꯄꯤꯁꯤꯡꯅ ꯃꯈꯣꯏꯒꯤ ꯁꯦꯅꯤꯇꯔꯤ ꯄꯦꯗꯇ ꯂꯣꯠꯁꯤꯜꯂꯝꯃꯤ꯫ ꯑꯗꯨꯒ ꯑꯥꯔꯌꯥꯟ ꯈꯥꯟꯒ ꯂꯣꯏꯅꯅ ꯐꯥꯈꯤꯕ ꯑꯔꯕꯥꯖ ꯃꯔꯆꯦꯟꯠꯒꯤ ꯃꯔꯝꯗ ꯍꯥꯏꯔꯝꯃꯤ, ꯃꯍꯥꯛꯅ ꯗ꯭ꯔꯒ ꯈꯣꯡꯎꯞꯇ ꯂꯣꯠꯂꯝꯃꯤ꯫ ꯃꯁꯤꯒ ꯂꯣꯏꯅꯅ ꯀꯦꯁ ꯑꯁꯤꯗ ꯐꯥꯈꯤꯕ ꯑꯇꯣꯞꯄ ꯃꯈꯣꯏ ꯃꯉꯥꯅ ꯗ꯭ꯔꯒꯁꯤꯡ ꯑꯗꯨ ꯂꯪꯊꯣꯛꯅꯕ ꯍꯣꯠꯅꯔꯝꯃꯤ꯫ NCBꯒꯤ ꯃꯦꯝꯕꯔ 22ꯒꯤ ꯇꯤꯝꯅ ꯊꯨꯅ ꯃꯈꯣꯏꯕꯨ ꯐꯥꯈꯤ꯫ ꯃꯈꯣꯏ Narcotics Drugs and Psychotropic Substances Act, NDPSꯀꯤ ꯀ꯭ꯂꯣꯖ 4ꯒꯤ ꯃꯈꯥꯗ ꯐꯥꯈꯤꯕꯅꯤ꯫ NCBꯒꯤ ꯀꯁꯇꯗꯤꯗ ꯑꯥꯔꯌꯟꯅ ꯀ꯭ꯔꯨꯖꯇ ꯇꯧꯈꯤꯕ ꯄꯥꯔꯇꯤꯗ ꯃꯍꯥꯛ ꯌꯥꯎꯈꯤꯕꯒꯤ ꯃꯔꯝꯗ ꯁꯦꯡꯗꯣꯛꯂꯝꯃꯤ꯫ ꯃꯍꯥꯛ ꯒꯦꯁ꯭ꯠ ꯑꯣꯏꯅ ꯀ꯭ꯔꯨꯖꯇ ꯀꯧꯈꯤꯕꯅꯤ, ꯑꯗꯨꯒ ꯃꯁꯤꯒꯤꯗꯃꯛꯇ ꯃꯍꯥꯛꯅ ꯄꯩꯁꯥꯁꯨ ꯂꯧꯈꯤꯗꯦ꯫ ꯑꯥꯔꯌꯟꯅ ꯍꯥꯏꯈꯤ, ꯄꯥꯔꯇꯤ ꯑꯗꯨꯗ ꯃꯥꯒꯤ ꯃꯤꯡꯗ ꯃꯤꯌꯥꯝꯕꯨ ꯏꯟꯚꯥꯏꯠ ꯇꯧꯈꯤ꯫ ꯏꯟꯗꯤꯌꯥ ꯇꯨꯗꯦꯒꯤ ꯔꯤꯄꯣꯔꯠꯇ ꯀ꯭ꯂꯦꯝ ꯇꯧꯔꯤ ꯃꯗꯨꯗꯤ ꯑꯥꯔꯌꯟ ꯈꯥꯟ ꯆꯍꯤ 4ꯗꯒꯤ ꯗ꯭ꯔꯒ ꯆꯥꯔꯝꯃꯤ, ꯑꯗꯨꯕꯨ ꯆꯍꯤ ꯀꯌꯥ ꯁꯨꯕꯗ ꯏꯍꯥꯟ ꯍꯥꯟꯅ ꯃꯍꯥꯛ ꯗ꯭ꯔꯒ ꯆꯥꯈꯤ ꯍꯥꯏꯕꯁꯤꯗꯤ ꯃꯌꯦꯛ ꯁꯦꯡꯅ ꯈꯪꯗ꯭ꯔꯤ꯫ ꯔꯤꯄꯣꯔꯠꯀꯤ ꯃꯇꯨꯡ ꯏꯟꯅ ꯃꯍꯥꯛ ꯚꯥꯔꯠꯀꯤ ꯃꯄꯥꯟꯗ UK, Dubai ꯑꯃꯗꯤ ꯑꯇꯣꯞꯄ ꯂꯩꯕꯥꯛꯁꯤꯡꯗ ꯗ꯭ꯔꯒ ꯆꯥꯈ꯭ꯔꯦ꯫ ꯑꯥꯔꯌꯟ ꯑꯃꯗꯤ ꯑꯔꯕꯥꯖ ꯆꯍꯤ 15 ꯁꯨꯔꯕ ꯃꯃꯥꯟꯅꯕꯅꯤ ꯍꯥꯏꯕ ꯏꯟꯚꯦꯁꯇꯤꯒꯦꯁꯟꯗꯒꯤ ꯈꯪꯕ ꯉꯝꯈꯤ꯫ ꯑꯔꯕꯥꯖꯁꯨ ꯐꯤꯜꯝ ꯃꯦꯀꯤꯡꯒ ꯃꯔꯤ ꯂꯩꯅꯕ ꯃꯤꯑꯣꯏ ꯑꯃꯅꯤ꯫ ꯁꯥꯍꯔꯨꯈ ꯈꯥꯟꯒꯤ ꯃꯆꯥꯅꯨꯄꯥ ꯑꯥꯔꯌꯟꯒ ꯂꯣꯏꯅꯅ ꯗ꯭ꯔꯒ ꯄꯥꯔꯇꯤꯗ ꯐꯥꯈꯤꯕ ꯃꯨꯟꯃꯨꯟ ꯙꯃꯦꯆꯥ ꯐꯦꯁꯟ ꯃꯣꯗꯦꯜ ꯑꯃꯅꯤ꯫ ꯃꯍꯥꯛ ꯕꯤꯖꯤꯅꯦꯁ ꯐꯦꯃꯤꯂꯤ ꯑꯃꯗ ꯄꯣꯛꯈꯤ꯫ ꯆꯍꯤ 39ꯒꯤ ꯃꯨꯟꯃꯨꯟꯕꯨ NCBꯅ ꯑꯣꯛꯇꯣꯕꯔ 3ꯗ ꯐꯥꯈꯤꯕꯅꯤ꯫ ꯃꯨꯟꯃꯨꯟ ꯙꯃꯦꯆꯥ ꯃꯙ꯭ꯌ ꯄ꯭ꯔꯗꯦꯁꯀꯤ ꯁꯥꯒꯔ ꯗꯤꯁꯇ꯭ꯔꯤꯛꯇꯒꯤꯅꯤ꯫ ꯃꯨꯟꯃꯨꯟꯒꯤ ꯃꯃꯥ ꯆꯍꯤ ꯑꯁꯤꯗ ꯂꯩꯈꯤꯗ꯭ꯔꯦ꯫ ꯃꯁꯤꯒꯤ ꯃꯃꯥꯡꯗ ꯃꯥꯒꯤ ꯃꯄꯥ ꯑꯃꯤꯠ ꯀꯨꯃꯥꯔꯁꯨ ꯃꯨꯟꯃꯨꯟꯕꯨ ꯊꯥꯗꯣꯛꯇꯨꯅ ꯆꯠꯈ꯭ꯔꯦ꯫ ꯃꯥꯒꯤ ꯃꯕꯨꯡ ꯄ꯭ꯔꯤꯟꯁ ꯙꯃꯦꯆꯥ ꯀꯧꯕ ꯑꯃ ꯗꯤꯜꯂꯤꯗ ꯂꯩ꯫ ꯑꯥꯔꯌꯟ ꯈꯥꯟ ꯐꯥꯈꯤꯕ ꯑꯁꯤꯗ ꯕꯣꯂꯤꯋꯨꯗꯀꯤ ꯁꯦꯂꯦꯕ꯭ꯔꯤꯇꯤꯁꯤꯡꯅ ꯃꯊꯪ ꯃꯊꯪ ꯃꯥꯒꯤ ꯁꯄꯣꯔꯠ ꯇꯧꯅꯔꯛꯂꯤ꯫ ꯑꯦꯛꯇ꯭ꯔꯦꯁ ꯔꯕꯤꯅꯥ ꯇꯟꯗꯟꯅ ꯁꯣꯁꯤꯌꯦꯜ ꯃꯤꯗꯤꯌꯥꯗ ꯄꯣꯁꯠ ꯇꯧꯗꯨꯅ ꯑꯥꯔꯌꯟꯒꯤ ꯁꯄꯣꯔꯠ ꯇꯧꯔꯤ꯫ ꯃꯍꯥꯛꯅ ꯏꯔꯤ, "ꯀꯦꯁ ꯑꯁꯤꯗ ꯗꯔꯇꯤ ꯄꯣꯂꯤꯇꯤꯛꯁ ꯇꯧꯔꯤ꯫ ꯑꯉꯥꯡ ꯑꯃꯒꯤ ꯄꯨꯟꯁꯤ ꯑꯃꯗꯤ ꯐ꯭ꯌꯨꯆꯔꯗ ꯀꯔꯦꯝꯅꯔꯤ꯫ ꯃꯁꯤ ꯌꯥꯝꯅ ꯑꯋꯥꯕꯅꯤ꯫" ꯕꯣꯂꯤꯋꯨꯗ ꯁꯤꯡꯒꯔ ꯃꯤꯀꯥ ꯁꯤꯡꯅ ꯑꯥꯔꯌꯟ ꯐꯥꯈꯤꯕꯗ ꯁꯣꯁꯤꯌꯦꯜ ꯃꯤꯗꯤꯌꯥꯗ ꯑꯁꯨꯝꯅ ꯏꯔꯤ, "ꯀꯣꯔꯗꯦꯂꯤꯌꯥ ꯀ꯭ꯔꯨꯖ ꯀꯌꯥꯗ ꯐꯖꯈ꯭ꯔꯕ! ꯑꯩꯁꯨ ꯆꯠꯄ ꯐꯪꯖꯔꯕꯗꯤ ꯅꯨꯡꯉꯥꯏꯅꯤ꯫ ꯃꯤ ꯃꯌꯥꯝ ꯑꯃ ꯀ꯭ꯔꯨꯖꯇ ꯆꯠꯂꯤ ꯍꯥꯏꯅ ꯇꯥꯏ, ꯑꯗꯨꯕꯨ ꯑꯥꯔꯌꯟ ꯈꯥꯟ ꯅꯠꯇꯅ ꯑꯇꯩꯗꯤ ꯎꯕ ꯐꯪꯗꯦ꯫ ꯑꯁꯨꯛ ꯆꯥꯎꯕ ꯀ꯭ꯔꯨꯖ ꯑꯁꯤꯗ ꯑꯥꯔꯌꯟ ꯈꯛꯇꯪ ꯆꯠꯂꯝꯕ꯭ꯔꯥ? Good morning, have a nice day." Hrithik ꯔꯣꯁꯟꯅꯁꯨ photo share ꯇꯧꯗꯨꯅ ꯁꯣꯁꯤꯌꯦꯜ ꯃꯤꯗꯤꯌꯥꯗ ꯏꯔꯤ, "ꯅꯨꯡꯁꯤꯔꯕ ꯑꯥꯔꯌꯟ, ꯄꯨꯟꯁꯤ ꯑꯉꯛꯄ ꯈꯣꯡꯆꯠꯅꯤ꯫ ꯄꯨꯟꯁꯤꯗ ꯄꯣꯠ ꯑꯃꯠꯇ ꯑꯔꯦꯞꯄ ꯂꯩꯇꯦ꯫ ꯃꯁꯤ ꯄꯨꯟꯁꯤꯒꯤ ꯐꯖꯕ ꯃꯇꯧꯁꯨꯅꯤ꯫ ꯏꯁꯣꯔ ꯃꯤꯅꯨꯡꯁꯤ ꯆꯥꯎꯕꯅꯤ꯫ Take care." Rabina Tandon, ꯃꯤꯀꯥ ꯁꯤꯡ ꯑꯃꯗꯤ ꯔꯤꯇꯤꯛ ꯔꯣꯁꯟꯗ ꯅꯠꯇꯅ ꯄꯨꯖꯥ ꯚꯠ, ꯍꯟꯁꯜ ꯃꯦꯍꯇꯥ, ꯁꯨꯆꯤꯇ꯭ꯔꯥ ꯀ꯭ꯔꯤꯁꯅꯃꯨꯔꯇꯤ, ꯄ꯭ꯔꯍꯂꯥꯗ ꯀꯛꯀꯔꯒꯨꯝꯕ ꯁꯦꯂꯦꯕ꯭ꯔꯤꯇꯤ ꯃꯌꯥꯝ ꯑꯃꯅ ꯁꯥꯍꯔꯨꯈ ꯈꯥꯟ ꯑꯃꯗꯤ ꯑꯥꯔꯌꯟ ꯈꯥꯟꯒꯤ ꯁꯄꯣꯔꯠꯇ ꯁꯣꯁꯤꯌꯦꯜ ꯃꯤꯗꯤꯌꯥꯗ ꯏꯅꯔꯛꯂꯤ꯫ ꯕꯣꯂꯤꯋꯨꯗ ꯑꯦꯛꯇꯔ ꯁꯜꯃꯥꯟ ꯈꯥꯟꯁꯨ ꯑꯥꯔꯌꯟ ꯍꯦꯛ ꯐꯥꯕꯒ ꯁꯥꯍꯔꯨꯈ ꯈꯥꯟꯒꯤ ꯌꯨꯝ ꯃꯟꯅꯠꯇ ꯆꯠꯂꯝꯃꯤ꯫ NCBꯅ ꯑꯥꯔꯌꯟ ꯈꯥꯟꯕꯨ ꯑꯣꯛꯇꯣꯕꯔ 2ꯒꯤ ꯅꯨꯃꯤꯗꯥꯡ ꯀ꯭ꯔꯨꯖ ꯔꯦꯚ ꯄꯥꯔꯇꯤꯗꯒꯤ ꯀꯁꯇꯗꯤꯗ ꯐꯥꯈꯤꯕꯅꯤ꯫ NCBꯅ ꯑꯦꯂꯤꯒꯦꯁꯟ ꯇꯧꯔꯤ ꯃꯗꯨꯗꯤ ꯑꯥꯔꯌꯟ ꯏꯟꯇꯔꯅꯦꯁꯅꯦꯜ ꯗ꯭ꯔꯒ ꯄꯦꯗꯂꯔꯁꯤꯡꯒ ꯁꯝꯅꯩ꯫ NCBꯒꯤ ꯃꯃꯥꯡꯗ ꯑꯥꯔꯌꯟ ꯆꯍꯤ 4ꯗꯒꯤ ꯗ꯭ꯔꯒ ꯆꯥꯔꯛꯏ ꯍꯥꯏꯅ ꯃꯁꯥꯅ ꯌꯥꯖꯈꯤ꯫ NCB director Samir ꯋꯥꯟꯈꯦꯔꯦꯅ ꯍꯥꯏꯔꯤ, ꯁꯦꯂꯤꯕ꯭ꯔꯤꯇꯤ ꯑꯣꯏꯔꯦ ꯍꯥꯏꯗꯨꯅ ꯅꯤꯌꯝ ꯊꯨꯒꯥꯏꯅꯕ ꯍꯛꯇꯤ ꯄꯤꯗꯦ꯫ ꯁꯃꯤꯔꯅ ꯕꯣꯂꯤꯋꯨꯗꯄꯨ ꯇꯥꯔꯒꯦꯠ ꯇꯧꯏ ꯍꯥꯏꯕꯒꯤ ꯕ꯭ꯂꯦꯝ ꯇꯧꯅꯔꯤ꯫ ꯃꯁꯤꯗ ꯁꯃꯤꯔ ꯋꯥꯟꯈꯦꯔꯦꯅ ꯍꯥꯏ, ꯇꯥꯔꯒꯦꯠ ꯇꯧꯏ ꯍꯥꯏꯕꯒꯤ ꯈꯨꯗꯝ ꯀꯔꯤ ꯂꯩꯕꯒꯦ? ꯃꯤꯅ ꯉꯥꯡꯅꯕ ꯋꯥꯗ ꯊꯥꯖꯕ ꯀꯥꯟꯅꯗꯦ, ꯐꯦꯛꯇ ꯋꯥꯔꯤ ꯁꯥꯁꯤ ꯍꯥꯏꯅ ꯃꯍꯥꯛꯅ ꯃꯈꯥ ꯇꯥꯅ ꯍꯥꯏꯈꯤ꯫ ꯚ꯭ꯌꯨꯋꯔꯁꯤꯡꯅ ꯕꯣꯂꯤꯋꯨꯗ ꯁꯦꯂꯤꯕ꯭ꯔꯤꯇꯤꯁꯤꯡꯕꯨ ꯑꯉꯛꯄ ꯐꯪꯅ ꯁꯄꯣꯔꯠ ꯇꯧꯅꯔꯤ꯫ ꯃꯈꯣꯏꯒꯤꯗꯃꯛ ꯆꯔꯥ ꯍꯦꯜꯂꯒ ꯂꯥꯏ ꯅꯤꯡꯗꯨꯅ ꯃꯈꯣꯏꯒꯤ ꯄꯨꯟꯁꯤ ꯁꯥꯡꯅꯅꯕ ꯑꯃꯗꯤ ꯃꯥꯏ ꯄꯥꯛꯅꯅꯕ ꯕꯣꯔ ꯅꯤꯅꯔꯤ꯫ ꯃꯁꯤ ꯈꯟꯊꯕ ꯋꯥꯠꯄ ꯊꯧꯑꯣꯡꯅꯤ꯫ ꯍꯧꯖꯤꯛꯁꯨ ꯃꯨꯝꯕꯥꯏꯗ ꯁꯥꯍꯔꯨꯈ ꯈꯥꯟꯒꯤ ꯌꯨꯝ ꯃꯟꯅꯠꯀꯤ ꯃꯥꯡꯗ ꯃꯥꯒꯤ ꯁꯄꯣꯔꯇꯔꯁꯤꯡ ꯄꯣꯁꯇꯔ ꯊꯦꯠꯇꯨꯅ ꯅꯨꯃꯤꯠ ꯀꯌꯥꯅꯤꯗꯒꯤ ꯁꯥꯍꯔꯨꯈ ꯈꯥꯟ ꯑꯃꯗꯤ ꯁꯥꯍꯔꯨꯈ ꯈꯥꯟꯒꯤ ꯃꯆꯥꯅꯨꯄꯥ ꯑꯥꯔꯌꯟ ꯈꯥꯟꯒꯤꯗꯃꯛꯇ ꯁꯄꯣꯔꯠ ꯇꯧꯔꯛꯂꯤ꯫ ꯑꯗꯨꯕꯨ ꯃꯈꯣꯏꯒꯤ ꯔꯤꯌꯦꯂꯤꯇꯤ ꯃꯤꯌꯥꯝꯅ ꯈꯪꯐꯝ ꯊꯣꯛꯏ꯫ ꯁꯦꯂꯤꯕ꯭ꯔꯤꯇꯤ ꯑꯣꯏꯔꯣ ꯅꯠꯇ꯭ꯔꯒ ꯃꯤꯆꯝ ꯑꯣꯏꯔꯣ, ꯂꯣ ꯍꯥꯏꯕꯁꯤ ꯃꯤꯌꯥꯝ ꯄꯨꯝꯕꯒꯤꯅꯤ꯫ ꯑꯟꯂꯣ ꯑꯣꯏꯕ ꯊꯕꯛ ꯇꯧꯔꯕꯗꯤ ꯃꯗꯨꯒꯤ ꯆꯩꯔꯥꯛ ꯁꯦꯂꯤꯕ꯭ꯔꯤꯇꯤ ꯑꯣꯏꯔꯣ ꯅꯠꯇ꯭ꯔꯒ ꯃꯤꯆꯝ ꯑꯣꯏꯔꯣ ꯆꯞ ꯃꯥꯟꯅꯅ ꯐꯪꯒꯅꯤ꯫ Subscribe now and press the bell icon. Never miss an update.